ꯄꯨꯄꯨ ꯑꯩꯈꯣꯏ ꯃꯥꯗꯣ ꯑꯩ ꯅꯥꯛꯇ ꯀꯔꯝ ꯀꯥꯟ ꯂꯥꯛꯀꯅꯤ ꯑꯩꯒꯤ ꯏꯆꯥꯅ ꯑꯩꯒꯤꯗꯤ ꯄꯨꯝꯅꯃꯛꯅꯤ ꯃꯍꯥꯎ ꯌꯥꯎꯗ꯭ꯔꯕ ꯄꯨꯟꯁꯤꯁꯤꯅ ꯍꯤꯡꯂꯤꯕꯁꯤꯁꯨ ꯏꯆꯥꯒꯤꯗꯃꯛꯇꯅꯤ ꯑꯩꯒꯤ ꯏꯆꯥꯅ ꯈꯪꯗꯕꯗꯒꯤ ꯁꯣꯝꯗ ꯏꯃꯥ ꯍꯥꯏꯅ ꯀꯧꯈ꯭ꯔ ꯃꯥꯜꯂꯦ ꯋꯥꯔꯧꯕꯤꯕ ꯌꯥꯗꯦꯀꯣ ꯑꯁ ꯀꯥꯏꯗꯅꯣ ꯑꯗꯨ ꯄꯥꯎ ꯑꯩꯅ ꯀꯃꯥꯏ ꯍꯥꯏꯗꯣꯏꯅꯣ ꯑꯩꯕꯨ ꯉꯥꯎꯕꯗꯧꯅ ꯑꯩꯒꯤꯗꯤ ꯍꯥꯏꯈꯤꯕ ꯋꯥꯗꯨꯅ ꯑꯔꯣꯏꯕꯅꯤ ꯃꯤꯍꯥꯠꯄ ꯌꯦꯡꯅꯕꯒꯤ ꯃꯆꯥꯗ ꯏꯆꯥꯅꯨꯄꯤ ꯊꯥꯖꯔꯨ ꯍꯥꯏꯕꯁꯦ ꯑꯩ ꯑꯄꯪꯕ ꯇꯧꯍꯧꯔꯕꯅꯤ ꯑꯃꯨꯛ ꯍꯟꯅ ꯅꯣꯔꯣꯛꯀꯨꯝꯕ ꯏꯃꯨꯡꯗꯨꯗ ꯏꯆꯥꯅꯨꯄꯤ ꯂꯪꯁꯤꯟꯕꯗꯤꯅꯦ ꯑꯩ ꯉꯝꯃꯔꯣꯏ 미워이버 구등막세 까나서 힘든 라이가도 못해 아할라 꼰기 와니 이제 누피 마사시 하늘의 인스펙터로 오이런바 짜우렌기 마사 누피 오이런메네 까리야 사우렌기 마사 누피야 여보 난 너무 얌나까 마 아이기 얘기나머니 아이레메 또